ꯅꯣꯡꯉꯥꯜꯂꯛꯄꯒꯤ ꯑꯌꯨꯛꯇꯒꯤ ꯍꯧꯔꯦ꯫ ꯂꯥꯏꯖꯅ ꯀꯣꯏꯆꯦꯟ ꯆꯦꯟꯗꯨꯅ ꯃꯩꯔꯥꯕꯒꯤ ꯆꯥꯛ ꯊꯤꯟꯅꯕꯅꯤ ꯍꯥꯏꯗꯨꯅ ꯂꯥꯡꯖꯕ꯫ ꯆꯤꯟꯅ ꯉꯝꯂꯣꯏ ꯍꯥꯏꯔꯕꯁꯨ ꯅꯤꯡꯁꯤꯡꯂꯛꯄꯗ ꯆꯦꯟ ꯆꯣꯡꯗꯨꯅ ꯍꯣꯠꯅꯖꯕꯅꯤ꯫ ꯃꯐꯝ ꯆꯥꯅ ꯃꯁꯛ ꯊꯣꯛꯅ ꯇꯔꯨ ꯇꯔꯨ ꯇꯅꯥꯟ ꯇꯅꯥꯟ ꯂꯟꯆ ꯕꯣꯛꯁꯇꯨ ꯃꯑꯣꯡ ꯇꯥꯅ ꯁꯦꯝꯂꯒ ꯅꯤꯡꯊꯦꯝꯆꯥ ꯀꯟꯁꯇ꯭ꯔꯛꯁꯟ ꯌꯧꯔꯛꯂꯦ꯫ ꯂꯥꯏꯖꯕꯨ ꯃꯁꯛ ꯈꯪꯂꯕꯗ ꯇꯔꯥꯏ ꯇꯔꯥꯏ ꯊꯥꯖꯤꯜꯂꯛꯏ ꯃꯈꯣꯏꯁꯨ꯫ ꯃꯩꯔꯥꯕꯕꯨ ꯍꯪꯂꯨꯕꯗ ꯈꯨꯝꯃꯛꯏ, "ꯁꯔꯗꯤ ꯃꯤꯇꯤꯡ ꯔꯨꯝꯗ ꯂꯩꯔꯤ, ꯉꯥꯏꯍꯥꯛ ꯉꯥꯏꯕꯤꯔꯣ꯫" ꯃꯩꯔꯥꯕ ꯉꯥꯏꯕ ꯑꯣꯏꯅ ꯂꯥꯏꯖ ꯇꯧꯐꯝ ꯈꯪꯗ꯭ꯔꯗꯨꯅ ꯑꯣꯐꯤꯁ ꯃꯅꯨꯡꯒꯤ ꯑꯀꯣꯏꯕꯗꯨ ꯉꯥꯍꯧ ꯉꯥꯍꯧ ꯆꯠꯇꯨꯅ ꯌꯦꯡꯉꯤ꯫ ꯃꯐꯝ ꯈꯨꯗꯤꯡꯃꯛ ꯇꯅꯥꯟ ꯇꯅꯥꯜꯂꯤ꯫ ꯅꯤꯡꯊꯤꯖꯔꯕ ꯄꯦꯟꯇꯤꯡ ꯀꯌꯥꯅ ꯋꯥꯜꯁꯤꯡꯗꯨꯗ ꯃꯑꯣꯡ ꯇꯥꯅ ꯊꯦꯠꯂꯤ꯫ ꯑꯦꯁꯊꯦꯇꯤꯛ ꯚꯥꯏꯕ ꯑꯃ ꯐꯪꯂꯤꯕꯗꯨ ꯎꯕꯗ ꯃꯩꯔꯥꯕꯒꯤ ꯋꯥꯈꯜꯅ ꯁꯦꯝꯕ ꯃꯐꯝꯅꯤ ꯍꯥꯏꯕ ꯈꯪꯕ ꯉꯝꯃꯤ꯫ ꯋꯥꯜꯁꯤꯡꯗꯨ ꯃꯈꯨꯠꯅ ꯇꯞꯅ ꯇꯞꯅ ꯊꯦꯡꯗꯨꯅ ꯂꯥꯏꯖ ꯅꯣꯛꯃꯤ ꯅꯣꯛꯃꯤ ꯃꯆꯤꯟꯗ ꯁꯣꯜꯂꯤ꯫ ꯌꯥꯝꯕꯨꯡꯒꯤ ꯚꯥꯏꯕꯁꯦ ꯊꯥꯖꯗꯅ ꯌꯥꯝ ꯑꯣꯜ ꯐꯦꯁꯟ ꯑꯣꯏꯅ꯫ ꯌꯦꯡꯂꯨ ꯌꯦꯡꯂꯨꯕꯗ ꯐꯖꯩ ꯍꯥꯏꯗꯨꯅꯤ꯫ ꯉꯥꯎꯖꯩ ꯃꯥꯁꯨ ꯑꯁꯤꯒꯨꯝꯕ ꯑꯔꯤꯕ ꯁꯛꯇꯝꯒꯤ ꯑꯣꯏꯕ ꯄꯣꯠꯁꯛ ꯈꯨꯗꯤꯡꯃꯛ꯫ ꯌꯦꯡꯅ ꯌꯦꯡꯅ ꯁꯨꯝ ꯂꯥꯛꯄꯅꯤ꯫ ꯌꯦꯛꯂꯤꯕ ꯂꯥꯏꯁꯤꯡꯗꯨꯗ ꯄꯨꯛꯅꯤꯡ ꯍꯨꯅ ꯌꯦꯡꯂꯨꯕꯅ ꯎꯔꯨꯗꯦ ꯃꯥꯡꯗ ꯂꯦꯞꯂꯤꯕ ꯃꯤꯗꯣ꯫ ꯈꯣꯟꯖꯦꯜ ꯑꯃ ꯇꯥꯈꯤꯕꯗꯨꯗ ꯂꯥꯏꯖ ꯇꯥꯍꯥ ꯇꯥꯍꯥ ꯌꯦꯡꯊꯣꯔꯛꯏ꯫ ꯑꯍꯜ ꯃꯇꯝ ꯑꯣꯏꯔꯛꯂꯕ ꯅꯨꯄꯤ ꯑꯃ ꯅꯣꯟꯊꯔꯒ ꯆꯦ ꯈꯔ ꯈꯨꯜꯂꯤꯕꯗꯣ ꯎꯕꯗ ꯂꯥꯏꯖ ꯄꯥꯈꯠꯅ ꯐꯝꯊꯔꯛꯏ꯫ "ꯑꯩ ꯁꯣꯏꯈ꯭ꯔꯦ ꯏꯃꯥ꯫ ꯁꯣꯝꯗ ꯋꯥꯈꯜ ꯑꯃꯗ ꯂꯩꯔꯤꯉꯩ ꯎꯖꯍꯧꯗ꯭ꯔꯦ꯫" ꯈꯣꯟꯖꯦꯜꯗꯨꯗ ꯅꯨꯄꯤꯗꯨ ꯂꯥꯏꯖꯗ ꯌꯦꯡꯉꯛꯏ꯫ ꯂꯥꯏꯖꯁꯨ ꯆꯦꯗꯨ ꯈꯨꯟꯅ ꯈꯨꯟꯅ ꯚꯥꯞ ꯑꯣꯏꯗ ꯌꯦꯡꯂꯨꯏ꯫ ꯑꯗꯨꯕꯨ ꯁꯛꯇꯝꯁꯤꯡꯗꯨ ꯍꯦꯛ ꯎꯅꯕꯗ ꯑꯅꯤꯃꯛ ꯆꯞ ꯆꯞ ꯂꯦꯞꯄꯤ꯫ ꯂꯥꯏꯖꯁꯨ ꯇꯤꯉꯛ ꯇꯤꯉꯛ ꯌꯦꯡꯂꯒ ꯇꯞꯅ ꯍꯧꯒꯠꯂꯛꯏ꯫ ꯂꯩꯃꯗꯤ ꯂꯥꯏꯖ ꯑꯣꯏꯔꯝꯕꯗ ꯍꯦꯟꯅ ꯁꯥꯎꯅꯤꯡꯈ꯭ꯔꯦ꯫ ꯃꯃꯥꯏ ꯊꯛꯏ ꯍꯥꯏꯗꯨꯅ ꯆꯩꯒꯦ ꯈꯜꯂꯝꯕꯗꯣ ꯂꯥꯏꯖ ꯑꯣꯏꯔꯝꯕꯗꯨꯗ ꯍꯦꯟꯅ ꯆꯩꯅꯤꯡꯂꯛꯏ꯫ ꯍꯧꯔꯛꯏ ꯈꯣꯟꯖꯦꯜꯗꯨ ꯀꯟꯇꯛꯅ, "ꯏꯕꯦꯝꯃ, ꯄꯨꯛꯅꯤꯡ ꯋꯥꯈꯜ ꯃꯤꯠ ꯇꯥꯡꯕꯗ ꯅꯠꯇꯅ ꯇꯁꯦꯡ ꯇꯁꯦꯡꯅ ꯄꯥꯜꯂꯤꯕ ꯃꯤꯠꯇꯨꯁꯨ ꯇꯥꯡꯂꯕ ꯑꯣꯏꯔꯦꯀꯣ ꯅꯪꯗꯤ꯫" ꯂꯥꯏꯖ ꯈꯨꯝꯗꯦ, ꯅꯣꯟꯊꯔꯒ ꯂꯩ꯫ ꯃꯤꯅ ꯇꯨꯃꯤꯟ ꯂꯩꯖꯔꯕꯗꯣ ꯂꯩꯃꯗꯤ ꯍꯦꯟꯅ ꯁꯥꯎꯒꯠꯂꯒ ꯃꯈꯥ ꯇꯥꯔꯛꯏ꯫ "ꯀꯌꯥꯝ ꯀꯨꯏꯅ ꯌꯦꯠꯈꯤꯒꯦ ꯍꯥꯏꯕꯅꯣ ꯑꯩꯈꯣꯏꯒꯤ ꯄꯨꯟꯁꯤꯗ? ꯂꯥꯏꯔ ꯁꯨꯗꯠꯅꯕꯤ, ꯅꯪꯅ ꯂꯩꯃ ꯑꯩꯒꯤ ꯁꯥꯒꯩꯒꯤ ꯃꯧ ꯑꯣꯏꯕ ꯅꯇꯤꯛ ꯅꯠꯇꯦ꯫ ꯍꯟꯖꯤꯟ ꯍꯟꯖꯤꯟꯅꯦ, ꯂꯥꯏꯔꯦꯟ ꯃꯇꯨꯡ ꯉꯥ ꯏꯟꯕꯒꯨꯝ ꯑꯩꯒꯤ ꯑꯄꯪꯕ ꯏꯁꯨꯗꯣ ꯀꯣꯏꯏꯟ ꯏꯟꯅꯔꯒ ꯅꯪꯅ ꯃꯍꯥꯔꯥꯅꯤ ꯑꯣꯏꯅꯕ ꯍꯣꯠꯅꯔꯤꯗꯣ ꯑꯩ ꯈꯪꯉꯝꯃꯣꯏꯅ ꯈꯟꯕ꯭ꯔꯣ?" ꯉꯁꯤꯁꯨ ꯆꯞ ꯃꯥꯟꯅꯕ ꯋꯥ ꯂꯥꯏꯖꯥ ꯇꯥꯅꯤꯡꯉꯛꯇ꯭ꯔꯦ ꯇꯁꯦꯡꯅ꯫ ꯑꯗꯨꯕꯨ ꯑꯍꯜꯅꯤ ꯈꯟꯅ ꯕꯦꯕꯥꯔ ꯀꯥꯏꯗꯦ꯫ ꯂꯩꯃꯒꯤ ꯋꯥ ꯃꯔꯛ ꯊꯠꯂꯒ ꯇꯞꯂꯞꯅ ꯈꯨꯝꯃꯤ꯫ "ꯑꯩ ꯑꯗꯣꯝꯗ ꯈꯟꯈꯤꯕ ꯂꯩꯇꯦ꯫" "ꯇꯥꯅꯤꯡꯗꯦꯍꯦ ꯆꯤꯟꯊꯤꯕꯤ꯫ ꯅꯈꯣꯟ ꯈꯔ ꯅꯧꯊꯁꯟꯅꯔꯒ ꯑꯣꯏꯕ ꯌꯥꯅꯤ ꯈꯜꯂꯨꯅꯨ꯫ ꯀꯌꯥꯔꯛꯅꯣ ꯅꯪꯉꯣꯟꯗ ꯍꯥꯏꯈꯤꯕ? ꯍꯟꯖꯤꯟ ꯍꯟꯖꯤꯟ ꯆꯩꯔꯒ ꯇꯥꯟꯈꯤꯕꯗꯨ ꯅꯃꯥꯏꯗꯨ ꯏꯀꯥꯏꯕ ꯈꯪꯗꯕꯅꯤꯅ ꯃꯤꯠꯃꯥꯡꯗ ꯍꯦꯛꯇ ꯂꯦꯞꯂꯩꯅꯦ꯫ ꯅꯔꯝ ꯆꯠꯇꯨꯅꯅꯤ ꯏꯁꯨꯗ ꯖꯥ ꯖꯥ ꯇꯝꯁꯤꯜꯂꯒ ꯅꯪꯒꯤ ꯋꯥꯈꯜ ꯀꯥꯎꯍꯟꯈꯤꯕꯗꯣ꯫ ꯅꯪꯕꯨ ꯄꯥꯝꯗꯕꯒꯤꯅꯦ ꯄꯩꯁꯥ ꯂꯧꯗꯨꯅ ꯆꯠꯈ꯭ꯔꯦ ꯍꯥꯏꯖꯤꯟꯗꯅ ꯅꯪꯕꯨ ꯊꯤꯅ ꯆꯩꯗꯨꯅ ꯃꯐꯝꯗꯒꯤ ꯂꯥꯞꯊꯣꯛꯍꯟꯈꯤꯕꯗꯣ꯫ ꯃꯁꯤ ꯐꯥꯎꯕ ꯄꯦꯟꯗ꯭ꯔꯗꯨꯅ ꯉꯁꯤꯁꯨ ꯅꯪ ꯏꯁꯨꯒꯤ ꯑꯄꯪꯕꯗꯨꯒꯤ ꯇꯨꯡ ꯏꯜꯂꯤꯕꯅꯤꯅꯦ꯫ ꯏꯀꯥꯏ ꯈꯪꯗꯕꯤ, ꯑꯁꯨꯛ ꯏꯀꯥꯏꯕ ꯈꯪꯗꯕ ꯃꯥꯏꯁꯤꯕꯨ ꯀꯔꯤꯅ ꯁꯥꯔꯛꯄꯅꯣ ꯏꯕꯦꯝꯃ?" ꯑꯗꯨꯛ ꯇꯊꯤ ꯇꯊꯤ ꯉꯥꯡꯂꯤꯕꯗꯣ ꯂꯥꯏꯖꯥ ꯈꯨꯝꯃꯨꯗ꯭ꯔꯦ꯫ ꯃꯤꯆꯩ ꯃꯌꯥꯝꯅ ꯌꯣꯝꯗꯨꯅ ꯂꯩꯔꯛꯂꯕ ꯄꯨꯟꯁꯤꯅꯤ꯫ ꯃꯆꯤꯟ ꯄꯦꯟꯅ ꯈꯨꯝꯂꯨꯗ꯭ꯔꯕꯁꯨ ꯃꯤꯠꯂꯨꯗꯗꯤ ꯄꯤꯔꯥꯡ ꯏꯍꯧꯔꯛꯂꯤ꯫ ꯇꯅꯤꯛ ꯇꯅꯤꯛ ꯃꯃꯥꯏꯗꯨ ꯅꯣꯟꯊꯔꯒ ꯇꯨꯃꯤꯟ ꯂꯦꯞꯂꯒ ꯂꯩ꯫ ꯂꯩꯃ ꯂꯥꯏꯖꯥꯕꯨ ꯌꯦꯡꯅ ꯌꯦꯡꯅ ꯈꯣꯡꯀꯥꯞ ꯑꯃꯅꯤ ꯆꯪꯁꯤꯜꯂꯛꯇꯨꯅ ꯍꯥꯏꯔꯛꯏ, "ꯅꯪꯒꯤ ꯅꯁꯛꯇꯣ ꯑꯩꯈꯣꯏꯒꯤ ꯃꯥꯡꯗ ꯑꯃꯨꯛ ꯍꯟꯅ ꯎꯠꯂꯛꯀꯅꯨ꯫ ꯉꯁꯤꯁꯨꯅꯦ, ꯏꯁꯨ ꯑꯄꯪꯕꯗꯨꯒꯤ ꯇꯨꯡ ꯏꯟꯅꯔꯛꯂꯒ ꯑꯃꯨꯛ ꯍꯟꯅ ꯑꯩꯈꯣꯏꯒꯤ ꯄꯨꯟꯁꯤꯗ ꯌꯦꯠꯀꯦ ꯈꯟꯒꯅꯨ꯫ ꯑꯩ ꯅꯪꯕꯨ ꯇꯁꯦꯡꯅ ꯄꯥꯝꯗꯦ꯫ ꯅꯪꯒꯨꯝꯕꯅ ꯑꯩꯒꯤ ꯁꯥꯒꯩꯒꯤ ꯃꯧ ꯑꯣꯏꯕ ꯅꯇꯤꯛ ꯅꯠꯇꯦ꯫ ꯑꯗꯨꯒ ꯑꯃꯅ, ꯑꯩꯅ ꯅꯪꯕꯨ ꯊꯤꯅ ꯆꯩꯗꯨꯅ ꯂꯥꯞꯊꯣꯛꯅꯕ ꯁꯤꯟꯈꯤꯕꯅꯤ ꯍꯥꯏꯕꯁꯦ ꯏꯁꯨꯒꯤ ꯅꯥꯀꯣꯡ ꯍꯦꯛ ꯌꯧꯍꯜꯂꯛꯑꯕ ꯅꯪꯕꯨꯗꯤ ꯂꯦꯝꯅ ꯊꯥꯔꯣꯏ꯫ ꯅꯪꯗ ꯅꯠꯇꯅ ꯅꯃꯥ ꯃꯤꯇꯥꯡꯕꯤꯗꯨꯁꯨꯅꯦ, ꯈꯥꯡꯉꯨ ꯊꯛꯇ ꯃꯄꯨꯟꯁꯤ ꯀꯦꯝꯍꯟꯒꯗꯕꯅꯤ ꯈꯪꯉꯨ꯫ ꯌꯥꯔꯦ, ꯆꯠꯈ꯭ꯔꯣ꯫ ꯏꯁꯨ ꯊꯣꯔꯛꯂꯒꯅꯦ, ꯅꯪꯕꯨ ꯎꯔꯒ ꯋꯥꯈꯜ ꯑꯃꯨꯛ ꯈꯟꯈꯤꯅꯤ꯫ ꯆꯠꯂꯣ, ꯅꯁꯛꯇꯨ ꯌꯦꯡꯅꯤꯡꯗ꯭ꯔꯦ, ꯆꯠꯈ꯭ꯔꯣ꯫" ꯂꯥꯎ ꯈꯣꯡꯗꯨꯅ ꯍꯨꯏ ꯍꯧꯗꯣꯡꯒꯨꯝ ꯇꯥꯜꯂꯤꯕꯗꯨ ꯎꯕꯗ ꯃꯔꯨꯝꯗ ꯂꯣꯟꯅ ꯌꯦꯡꯂꯝꯕ ꯔꯣꯀꯤ ꯃꯈꯨꯠ ꯈꯨꯇꯨꯝ ꯆꯦꯠꯅ ꯇꯥꯁꯤꯜꯂꯤ꯫ ꯁꯥꯟꯅꯔꯤꯕ ꯋꯥꯔꯤꯗꯣ ꯃꯌꯦꯛ ꯁꯦꯡꯅ ꯇꯥꯔꯕꯗ ꯈꯪꯂꯦ ꯂꯥꯏꯖꯥꯅ ꯂꯥꯞꯊꯣꯛꯈꯤꯕꯒꯤ ꯃꯔꯝ꯫ ꯄꯩꯁꯥ ꯄꯨꯗꯨꯅ ꯆꯠꯈ꯭ꯔꯦ, ꯅꯨꯡꯁꯤꯕꯒ ꯄꯩꯁꯥꯒ ꯃꯍꯨꯠ ꯁꯤꯟꯅꯈ꯭ꯔꯦ ꯍꯥꯏꯖꯤꯟꯗꯨꯅ ꯃꯥꯒꯤ ꯊꯃꯣꯏ ꯑꯣꯜꯍꯟꯈꯤꯕ꯫ ꯄꯨꯝꯅꯃꯛ ꯃꯕꯣꯛꯀꯤ ꯊꯧꯔꯥꯡꯅꯤ ꯈꯜꯂꯨꯕꯗ ꯍꯦꯟꯅ ꯍꯦꯟꯅ ꯅꯤꯡꯉꯝꯃꯛꯇ꯭ꯔꯦ꯫ ꯂꯥꯏꯖꯅ ꯎꯄꯥꯏ ꯂꯩꯇ ꯇꯨꯄꯛ ꯇꯨꯄꯛ ꯂꯦꯞꯂꯤꯕꯗꯨ ꯎꯕꯗ ꯔꯣꯀꯤ ꯀꯨꯏꯅ ꯂꯦꯞꯄꯒ ꯂꯩꯕ ꯌꯦꯡꯕ ꯉꯝꯃꯛꯇ꯭ꯔꯦ꯫ ꯄꯤ ꯊꯥꯡꯂꯕ ꯃꯤꯠꯁꯅꯥꯗꯨꯅ ꯂꯥꯏꯖꯕꯨ ꯌꯦꯡꯂꯒ ꯇꯞꯂꯤ ꯇꯞꯂꯤ ꯆꯪꯁꯤꯜꯂꯛꯏ꯫ ꯂꯥꯏꯖꯁꯨ ꯈꯪꯂꯤꯕꯅꯤ, ꯃꯈꯨꯠ ꯃꯁꯥ ꯊꯦꯛꯇꯨꯅ ꯈꯥꯡꯂꯤ꯫ ꯂꯩꯃꯒ ꯑꯣꯟꯁꯤꯟꯗꯨꯅ ꯍꯦꯛ ꯁꯥꯎꯅꯔꯨꯕꯗ ꯃꯈꯣꯏꯒ ꯂꯩꯅꯔꯤꯕ ꯃꯔꯤꯁꯤ ꯂꯣꯏꯕ ꯅꯥꯏꯔꯔꯣꯏ ꯈꯟꯗꯨꯅ ꯂꯥꯏꯖ ꯇꯨꯃꯤꯟꯅ ꯂꯩꯕꯅꯤ꯫ ꯑꯗꯨꯕꯨ ꯈꯪꯗꯦ, ꯃꯥꯒꯤ ꯊꯃꯣꯏ ꯈꯪꯕꯤꯗ꯭ꯔꯦ, ꯃꯥꯒꯤ ꯑꯆꯝꯕ ꯊꯃꯣꯏꯗꯣ꯫ ꯃꯗꯨꯒꯤ ꯃꯍꯨꯠ ꯂꯩꯃꯗꯣ ꯍꯦꯟꯅ ꯁꯥꯎꯅ ꯃꯈꯥ ꯇꯥꯏ꯫ "ꯆꯠꯂꯨ ꯍꯥꯏꯕꯅꯤꯅꯦ, ꯏꯀꯥꯏ ꯈꯪꯗꯕꯤ ꯅꯪꯕꯣ꯫ ꯑꯩꯒꯤ ꯏꯁꯨꯗꯣ ꯅꯪ ꯀꯌꯥꯝ ꯄꯥꯝꯃꯤ? ꯅꯔꯜ ꯂꯩꯇꯅ ꯁꯪꯒꯣꯝ ꯆꯥꯅꯤꯡꯕꯤ꯫ ꯊꯤꯛ ꯅꯦꯝꯕ ꯅꯪꯅꯁꯨ ꯊꯥ ꯂꯥꯝꯒꯦ ꯈꯟꯗꯨꯅ ꯅꯈꯨꯅꯤꯡꯗꯣ ꯀꯥꯡꯖꯕ ꯁꯥꯏ꯫ ꯆꯠꯂꯣ, ꯌꯦꯡꯅꯤꯡꯗꯦ꯫ ꯍꯟꯅ ꯑꯃꯨꯛ ꯂꯦꯞꯀꯅꯨ꯫" ꯇꯊꯤ ꯇꯊꯤ ꯆꯩꯔꯤꯕꯗꯨ ꯇꯥꯕꯗ ꯔꯣꯀꯤ ꯂꯥꯡꯇꯛꯅꯔꯛꯏ꯫ ꯍꯥꯊꯨ ꯍꯥꯊꯨ ꯈꯣꯡꯊꯥꯡ ꯌꯥꯡꯈꯠꯂꯛꯏ꯫ ꯂꯥꯏꯖꯒꯤ ꯃꯅꯥꯛ ꯌꯧꯒꯗꯕ ꯈꯖꯤꯛꯇꯪ ꯉꯥꯏꯕꯗꯨꯗ ꯂꯩꯃꯕꯨ ꯊꯠꯇꯨꯅ ꯈꯨꯗꯥꯡ ꯄꯥꯏꯈꯤꯕꯗꯣ ꯃꯩꯔꯥꯕꯅ ꯍꯥꯟꯈ꯭ꯔꯦ꯫ ꯇꯊꯤ ꯇꯊꯤ ꯆꯩꯔꯝꯂꯤꯕꯗꯣ ꯃꯩꯔꯥꯕ ꯇꯥꯍꯧꯔꯕ ꯃꯥꯜꯂꯤ꯫ ꯑꯍꯜꯅꯤ ꯀꯥꯏꯅ ꯈꯪꯈꯤꯗ꯭ꯔꯦ꯫ ꯑꯁꯥꯎꯕꯅ ꯈꯣꯟꯖꯦꯜ ꯍꯧꯅ ꯂꯥꯎꯔꯛꯏ꯫ "ꯑꯣꯏ, ꯅꯪ ꯉꯥꯡꯉꯤꯗꯣ ꯀꯅꯥꯗꯅꯣ? ꯀꯅꯥꯗꯅꯣ?" ꯂꯥꯏꯖꯒꯤ ꯈꯨꯗꯥꯡꯗꯣ ꯄꯥꯏꯗꯨꯅ ꯃꯃꯥꯡ ꯑꯣꯏꯔꯞ ꯆꯤꯡꯁꯤꯜꯂꯒ ꯃꯈꯥ ꯇꯥꯏ꯫ "ꯅꯃꯥꯡꯗ ꯂꯦꯞꯂꯤꯁꯤ ꯀꯅꯥꯅꯣ ꯈꯪꯕ꯭ꯔꯥ? ꯁꯦ, ꯅꯪꯅ ꯆꯠꯂꯣ ꯍꯥꯏꯔꯒ ꯇꯥꯜꯂꯤꯕ ꯃꯐꯝꯁꯤꯒꯤ ꯑꯁꯦꯡꯕ ꯃꯄꯨ꯫ ꯅꯪꯒꯨꯝꯕꯅ ꯑꯩꯒꯤ ꯅꯨꯄꯤꯗ ꯑꯗꯨꯃꯥꯏꯅ ꯉꯥꯡꯕ ꯌꯥꯕ꯭ꯔꯥ? ꯃꯩꯔꯥꯕ ꯑꯩꯒꯤ ꯅꯨꯄꯤꯗ ꯀꯅꯥ ꯂꯩꯖꯗꯕꯤ ꯄꯤꯔꯠ ꯄꯥꯗꯠꯄꯤ ꯀꯥꯏꯗꯤ ꯀꯩꯅꯣ? ꯏꯔꯨ ꯁꯤꯠ ꯅꯥꯟꯅ ꯂꯨꯖꯔꯒ ꯆꯟꯗꯣꯜ ꯎꯄꯨ ꯀꯣꯜꯂꯒ ꯂꯩꯗꯧ ꯃꯇꯝꯗꯨꯗ ꯉꯥꯡꯂꯤꯕ ꯋꯥꯉꯥꯡ ꯁꯉꯥꯡꯗꯨꯕꯨ ꯃꯤ ꯃꯃꯥꯡꯗ ꯊꯝꯕꯨ ꯊꯝꯈꯣ꯫ ꯅꯊꯟꯗ ꯏꯀꯥꯏꯗ꯭ꯔꯣ? ꯍꯥ? ꯏꯀꯥꯏꯖꯗ꯭ꯔꯣ?" ꯃꯤꯀꯨꯞ ꯑꯃꯒꯤ ꯃꯇꯝꯗ ꯑꯣꯏꯔꯛꯂꯤꯕ ꯐꯤꯕꯝꯗꯣ ꯎꯕꯗ ꯃꯌꯥꯝ ꯃꯌꯥ ꯀꯥꯔꯦ꯫ ꯂꯥꯏꯖ ꯄꯥꯈꯠꯂꯗꯨꯅ ꯃꯩꯔꯥꯕꯕꯨ ꯌꯦꯡꯅ ꯃꯈꯨꯠꯇꯣ ꯀꯟꯅ ꯄꯥꯏꯁꯤꯜꯂꯤ꯫ ꯁꯨꯛꯂꯦꯞ ꯂꯦꯞꯇꯅ ꯈꯞꯊꯔꯛꯄꯗꯨꯗ ꯂꯩꯃ ꯃꯌꯥ ꯀꯥꯔꯦ꯫ ꯃꯃꯤꯠꯇꯨ ꯇꯀꯨ ꯇꯀꯨ ꯃꯩꯔꯥꯕꯗ ꯌꯦꯡꯂꯒ ꯂꯩ꯫ ꯑꯗꯨꯕꯨ ꯅꯨꯄꯥꯗꯨꯗꯤ ꯍꯟꯗꯦ꯫ ꯂꯥꯏꯖꯅ ꯃꯈꯨꯠ ꯆꯦꯠꯅ ꯄꯥꯏꯁꯤꯜꯂꯛꯂꯤꯕꯗꯣ ꯃꯁꯥꯅ ꯐꯥꯎꯕꯅ ꯐꯦꯠ ꯍꯥꯏꯗꯣꯛꯂꯒ ꯂꯥꯏꯖꯗ ꯑꯃꯨꯛ ꯑꯣꯟꯁꯤꯜꯂꯛꯏ꯫ "ꯑꯩ ꯈꯥꯝꯃꯛꯀꯅꯨ꯫ ꯆꯠꯂꯣ, ꯅꯪ ꯑꯣꯐꯤꯁꯇ ꯏꯔꯦꯟꯖꯅ ꯐꯝꯃꯝꯃꯨ꯫ ꯍꯅꯨꯕꯤ ꯆꯤꯟꯒꯟꯕꯤꯁꯦ ꯑꯩ ꯊꯤꯛ ꯇꯧꯒꯦ꯫ ꯃꯤ ꯈꯠꯅꯕꯗ ꯌꯥꯎꯕ ꯌꯥꯔꯣꯏ꯫ ꯑꯩ ꯑꯃ ꯏꯆꯥꯎ ꯆꯥꯎꯅ ꯂꯩꯔꯤꯉꯩꯁꯤꯗ ꯃꯥꯅ ꯅꯉꯣꯟꯗ ꯍꯦꯛꯇ ꯉꯥꯡ ꯌꯥꯕ꯭ꯔꯣ?" ꯉꯥꯡꯅ ꯉꯥꯡꯅ ꯂꯩꯃꯗ ꯃꯃꯤꯠꯇꯣ ꯐꯩꯖꯩ ꯌꯦꯡꯉꯛꯏ꯫ ꯇꯧꯅꯔꯤꯕ ꯃꯇꯧꯗꯣ ꯔꯣꯀꯤ ꯂꯥꯞꯇꯛꯅ ꯂꯩꯁꯤꯜꯂꯒ ꯌꯦꯡꯉꯤ꯫ ꯃꯥꯒꯤ ꯃꯤꯠꯌꯦꯡꯗꯣ ꯂꯥꯏꯖꯗꯅꯤ꯫ ꯂꯥꯏꯖꯅ ꯀꯤꯔꯨꯞ ꯀꯤꯔꯨꯞ ꯂꯦꯞꯂꯤꯕꯗꯣ ꯎꯕꯗ ꯂꯩꯃꯗꯣ ꯑꯉꯛꯄ ꯈꯨꯗꯤꯡ ꯄꯨꯝꯇꯣꯛ ꯇꯣꯛꯂꯒ ꯑꯃꯨꯛ ꯍꯧꯔꯛꯏ꯫ "ꯍꯩꯈ꯭ꯔꯦꯗꯀꯣ ꯏꯕꯦꯝꯃ, ꯅꯪꯅ ꯍꯩꯕꯁꯦ ꯍꯩꯗꯀꯣ꯫ ꯁꯤꯃꯁꯨ ꯉꯝꯅꯅꯦ ꯁꯨꯡꯂꯕꯣꯏꯔꯦ꯫ ꯑꯇꯣꯡ ꯑꯇꯣꯡꯕ ꯊꯤꯗꯅ ꯍꯦꯛ ꯂꯦꯞꯂꯗꯅ꯫" ꯃꯩꯔꯥꯕꯗ ꯑꯃꯨꯛ ꯑꯣꯟꯁꯤꯜꯂꯒ ꯃꯈꯥ ꯇꯥꯔꯛꯏ꯫ "ꯍꯥꯏ ꯏꯕꯨꯡꯉꯣ, ꯃꯥꯁꯦ ꯅꯨꯄꯥ ꯐꯥꯕꯤꯅꯤ꯫ ꯅꯪꯁꯨꯅꯦ ꯃꯁꯤꯒꯤ ꯇꯧ ꯉꯝꯕꯤꯁꯤꯅ ꯄꯨꯡꯁꯨꯝ ꯁꯨꯝꯈ꯭ꯔꯦ꯫ ꯑꯕꯣꯛ ꯒ꯭ꯌꯥꯟ ꯇꯥꯏ꯫ ꯌꯦꯡꯉꯣꯏ, ꯃꯥꯏꯕ ꯃꯥꯏꯕꯤ ꯑꯍꯩꯕ ꯑꯃ ꯇꯧꯔꯒꯅꯦ ꯄꯣꯠꯁꯦꯝꯗꯣ ꯂꯧꯊꯣꯛꯍꯜꯂꯨ꯫ ꯑꯩꯒꯤ ꯏꯁꯨꯗꯣ ꯇꯧ ꯉꯝꯕꯤꯁꯤꯅ ꯄꯣꯠꯁꯦꯝ ꯇꯧꯔꯝꯕꯗꯒꯤꯅꯦ ꯁꯤꯔꯨꯕꯗꯒꯤ ꯍꯜꯂꯛꯑꯕꯅꯤ꯫ ꯅꯪꯁꯨꯅꯦ ꯌꯥꯝ ꯊꯨꯅ ꯇꯥꯅꯧ꯫ ꯃꯁꯦ ꯃꯍꯥ ꯇꯧ ꯉꯝꯕꯤꯅꯤ꯫ ꯅꯔꯜ ꯅꯊꯨꯝꯒꯁꯦ ꯂꯣꯏꯅ ꯆꯨꯞꯂꯒꯅꯦ ꯈꯨꯕꯥꯛ ꯁꯒꯨꯟ ꯇꯧꯕ ꯉꯝꯕꯤꯅꯤꯀꯣ꯫" ꯑꯗꯨꯛ ꯃꯥꯅ ꯉꯥꯡꯂꯤꯕ ꯋꯥꯍꯩꯗꯨꯗ ꯂꯥꯏꯖ ꯇꯁꯦꯡꯅ ꯀꯞꯅꯤꯡꯂꯛꯂꯤ꯫ ꯑꯆꯠ ꯑꯋꯣꯡ ꯈꯔꯁꯨ ꯌꯦꯡꯅꯕ ꯍꯧꯔꯕꯅꯤ꯫ ꯃꯩꯔꯥꯕ ꯇꯨꯃꯤꯟ ꯂꯩꯈꯤꯕꯗꯨꯗ ꯂꯥꯏꯖ ꯃꯩꯔꯥꯕꯗ ꯇꯇꯨ ꯇꯇꯨ ꯌꯦꯡꯂꯛꯏ꯫ ꯂꯩꯃꯒꯤ ꯋꯥꯗꯨꯗ ꯃꯥꯁꯨ ꯊꯥꯖꯈ꯭ꯔꯕ꯭ꯔꯥ ꯈꯜꯂꯤ꯫ ꯑꯗꯨꯕꯨ ꯄꯥꯏꯔꯤꯕ ꯃꯥꯒꯤ ꯈꯨꯗꯥꯡꯗꯣ ꯃꯩꯔꯥꯕꯅ ꯊꯥꯗꯣꯛꯇꯦ꯫ ꯍꯦꯟꯅ ꯑꯗꯨꯝ ꯆꯦꯠꯅ ꯄꯥꯏꯁꯤꯜꯂꯛꯏ꯫ ꯃꯤꯀꯨꯞ ꯈꯔ ꯑꯁꯨꯝꯅ ꯂꯩꯔꯝꯂꯒ ꯃꯩꯔꯥꯕ ꯅꯣꯛꯃꯤ ꯅꯣꯛꯃꯤ ꯇꯞꯂꯞꯅ, "ꯑꯍꯜ ꯑꯣꯏꯔꯛꯇꯧꯔꯤꯔꯥ ꯀꯩꯅꯣ? ꯑꯁꯦꯡꯕ ꯑꯆꯨꯝꯕꯁꯦ ꯑꯝꯇ ꯎꯕ ꯉꯝꯃꯛꯇ꯭ꯔ ꯃꯥꯜꯂꯦ꯫ ꯍꯣ ꯑꯕꯣꯛ ꯁꯥꯕꯤ, ꯑꯩꯈꯣꯏꯗꯤꯅꯦ ꯅꯨꯄꯤꯅ ꯐꯥꯕ ꯅꯠꯇꯦ, ꯑꯩꯅ ꯐꯥꯔꯤꯅꯤ, ꯑꯩꯅ ꯐꯥꯔꯤꯕ꯫ ꯇꯔꯦꯡ ꯂꯩꯕꯤꯅ ꯎꯪꯂꯒ ꯍꯞꯇꯥ ꯑꯃ ꯆꯔꯥ ꯍꯦꯜꯂꯒ ꯏꯅꯥꯛꯇ ꯆꯦꯜꯂꯛꯅꯕ ꯀꯧꯔꯤꯅꯤ꯫ ꯁꯤꯒꯤ ꯐꯤꯕꯝꯁꯤꯗ ꯑꯁꯨꯛ ꯋꯥꯅ ꯌꯧꯔꯛꯑꯒ, ꯍꯅꯨꯕꯤ ꯁꯤꯔꯝꯗꯥꯏ, ꯅꯪꯒꯤ ꯑꯦꯗꯚꯥꯏꯁꯇꯨ ꯑꯩꯅ ꯂꯧꯒꯗ꯭ꯔꯣ? ꯂꯟ ꯊꯨꯝꯒꯤ ꯋꯥꯁꯤꯗꯤꯅꯦ ꯃꯨꯟꯕꯤꯌꯣꯅ ꯍꯥꯏꯔꯤꯅꯤ꯫ ꯊꯥꯖꯗ꯭ꯔꯒ ꯅꯃꯥꯡꯗ ꯎꯀꯤꯜ ꯑꯃ ꯀꯧꯔꯒ ꯍꯔꯥꯎ ꯍꯔꯥꯎ ꯁꯥꯏꯟ ꯇꯧꯕꯤꯒꯦ, ꯂꯣꯏꯅ ꯄꯤꯊꯣꯛꯂꯦ ꯍꯥꯏꯗꯅ꯫ ꯂꯟ ꯊꯨꯝꯗ ꯅꯠꯇꯦ, ꯄꯤꯕ ꯌꯥꯕ ꯂꯣꯏꯅ ꯄꯤꯔꯒꯦ꯫ ꯃꯨꯛꯇꯅ ꯂꯩꯔꯤꯕ ꯑꯩꯉꯣꯟꯗ ꯂꯟ ꯊꯨꯝꯒꯤ ꯋꯥ ꯑꯣꯏꯅ ꯇꯧꯔꯗꯅ꯫ ꯆꯠꯂꯣ ꯁ꯭ꯋꯥꯏꯗ, ꯑꯩ ꯍꯅꯨꯕꯤ ꯍꯥꯠꯅꯤꯡꯗꯦꯀꯣ, ꯗꯥꯎ ꯊꯨꯝ ꯌꯥꯔꯣꯏ꯫" ꯑꯗꯨꯛ ꯃꯆꯤꯟ ꯀꯟꯕ ꯅꯨꯄꯥꯗꯨ ꯎꯕꯗ ꯂꯩꯃꯗꯤ ꯊꯕꯥꯛ ꯌꯩꯔꯤ꯫ ꯂꯥꯏꯖꯗꯤ ꯄꯥꯈꯠꯂꯗꯨꯅ ꯃꯩꯔꯥꯕꯕꯨ ꯉꯝꯕꯣꯏ ꯉꯝꯗꯕꯣꯏ ꯆꯤꯡꯏ꯫ "ꯑꯁ, ꯇꯣꯛꯑꯣ ꯌꯥꯝꯕꯣ, ꯑꯍꯜꯒ ꯃꯥꯟꯅꯒꯅꯣ, ꯆꯠꯁꯤ ꯂꯥꯛꯑꯣꯕ꯫" ꯃꯩꯔꯥꯕ ꯍꯟꯗꯦ, ꯂꯩꯃꯗ ꯈꯨꯗꯣꯝꯕꯤ ꯊꯤꯟꯗꯨꯅ ꯃꯈꯥ ꯇꯥꯅ ꯂꯥꯎꯔꯤ꯫ ꯃꯇꯨꯡ ꯃꯅꯥꯎꯅꯦ, ꯑꯩ ꯅꯨꯄꯤꯗ ꯈꯠꯅꯕ ꯍꯦꯛ ꯍꯧꯔꯝꯃꯕ, ꯅꯃꯥꯏ ꯑꯈꯨꯏꯕꯗꯨꯗ ꯕ꯭ꯂꯦꯠꯅ ꯂꯦꯜꯂꯦ ꯈꯪꯉꯨ꯫ ꯑꯍꯜ ꯑꯃ ꯑꯣꯏꯔꯗꯤ ꯂꯦꯝꯅ ꯂꯩꯌꯨ꯫ ꯋꯥꯉꯥꯡ ꯁꯉꯥꯡ, ꯊꯧꯒꯜꯂꯣꯟ ꯕꯦꯕꯥꯔ ꯍꯥꯏꯁꯦ ꯅꯊꯛ ꯊꯪꯕ ꯅꯣꯏꯗꯒꯤ ꯇꯝꯍꯟꯒꯗꯕꯅꯤ꯫ ꯅꯣꯏꯅ ꯃꯤ ꯑꯣꯏꯕꯩ ꯋꯥꯉꯥꯡ ꯉꯥꯡꯗ꯭ꯔꯕꯅꯤꯅ ꯑꯩꯈꯣꯏꯁꯨ ꯉꯥꯡꯂꯛꯇꯕ ꯇꯥꯕ꯫ ꯑꯩ ꯅꯨꯄꯤ ꯁꯣꯛꯂꯛꯑꯗꯤꯅꯦ, ꯊꯛ ꯈꯥ ꯑꯍꯜ ꯂꯃꯟꯒ ꯅꯋꯥ ꯑꯝꯇ ꯂꯧꯗꯦ꯫ ꯑꯗꯨꯏꯁꯨ ꯃꯊꯛꯇ ꯁꯨꯛꯂꯥꯟ ꯂꯥꯟꯗꯕ ꯃꯤꯁꯤꯗ ꯅꯪꯅ ꯑꯣꯟꯁꯤꯟ ꯑꯣꯟꯁꯤꯟ ꯆꯥꯔꯤꯗꯨꯕꯨ ꯁꯃꯥ ꯂꯦꯡꯃꯥ ꯅꯝꯕ ꯑꯣꯏꯔꯗꯤ ꯇꯞꯅ ꯇꯥꯅ ꯅꯞꯀꯗꯕꯅꯤ ꯅꯪ꯫ ꯅꯣꯏ ꯄꯩꯁꯥ ꯀꯌꯥꯝ ꯄꯥꯏꯒꯦ? ꯌꯨꯝ ꯏꯪꯈꯣꯜ ꯄ꯭ꯔꯣꯄꯔꯇꯤ ꯅꯁꯥ ꯅꯁꯥ ꯌꯥꯎꯅ ꯂꯣꯏꯅ ꯂꯩꯔꯒ ꯂꯥꯏꯖꯒꯤ ꯃꯤꯅꯥꯏ ꯑꯣꯏꯍꯟꯕ ꯉꯝꯕ ꯃꯩꯔꯥꯕꯅꯤ, ꯀꯥꯎꯅꯨ꯫ ꯍꯅꯨꯕꯤ ꯁꯤꯅꯝ ꯅꯝꯕꯤꯁꯤꯗꯤ꯫ ꯆꯠꯈ꯭ꯔꯣ ꯆꯠꯂꯣ꯫ ꯅꯁꯛꯁꯤꯡꯗꯣ ꯌꯦꯡꯅꯤꯡꯗꯦ꯫ ꯃꯤꯒꯤ ꯑꯣꯐꯤꯁꯇ ꯂꯥꯛꯂꯒ ꯃꯄꯨꯗ ꯑꯣꯟꯁꯤꯜꯂꯒ ꯈꯣꯡꯕ ꯍꯨꯏꯁꯤꯡꯁꯤꯗꯤ꯫ ꯃꯩꯔꯥꯕ ꯁꯥꯎꯕ ꯍꯟꯗ꯭ꯔꯦ꯫ ꯋꯥꯉꯥꯡ ꯁꯉꯥꯡ ꯐꯖꯗꯕꯗ ꯃꯉꯣꯟꯗꯒꯤ ꯍꯦꯟꯕ ꯂꯩꯔꯝꯕ ꯅꯠꯇꯦ꯫ ꯑꯗꯨꯕꯨ ꯂꯥꯏꯖ ꯊꯦꯡꯅꯔꯨꯕꯗꯒꯤ ꯄꯨꯡꯑꯣꯟ ꯑꯣꯟꯈꯤꯕꯅꯤ꯫ ꯉꯁꯤ ꯑꯃꯨꯛ ꯃꯆꯤꯡꯗꯨ ꯅꯧꯅ ꯂꯥꯛꯂꯦ꯫ ꯇꯊꯤ ꯇꯊꯤ ꯉꯥꯡꯂꯝꯕ, ꯃꯉꯣꯟꯗꯒꯤ ꯍꯦꯟꯕ ꯂꯩꯇ꯭ꯔꯦ ꯈꯜꯂꯨꯕ ꯂꯩꯃꯗꯣ ꯈꯨꯝꯐꯝ ꯈꯪꯗ ꯑꯃꯗ ꯑꯃꯨꯛ ꯌꯦꯡ, ꯑꯃꯗ ꯑꯃꯨꯛ ꯌꯦꯡ ꯇꯧꯔꯒ ꯂꯩꯔꯦ꯫ ꯂꯥꯏꯖ ꯃꯩꯔꯥꯕꯕꯨ ꯆꯤꯡꯅꯕ ꯍꯣꯠꯅꯔꯤ꯫ ꯑꯗꯨꯕꯨ ꯄꯥꯛ ꯍꯦꯛ ꯂꯥꯛꯇꯦ꯫ ꯂꯥꯏꯖꯅ ꯆꯤꯡꯂꯤꯕꯗꯣ ꯈꯔ ꯆꯠꯄ ꯍꯧꯔꯕꯅꯤ, ꯑꯣꯟꯁꯤꯟꯗꯨꯅ ꯑꯗꯨꯝ ꯂꯥꯎꯔꯤ꯫ "ꯆꯠꯂꯣ ꯍꯥꯏꯕꯅꯦ꯫ ꯃꯕꯨꯛ ꯐꯠꯇꯕ ꯃꯤꯅ ꯁ꯭ꯋꯥꯏꯗ ꯀꯨꯏꯅ ꯂꯩꯕꯁꯦ ꯑꯩ ꯀꯤꯖꯩꯅꯦ꯫ ꯑꯥꯔꯊꯀ꯭ꯋꯦꯛꯀ ꯇꯧꯔꯛꯑꯗꯤ ꯀ꯭ꯔꯣꯔ 69 ꯆꯪꯅ ꯁꯥꯔꯤꯕ ꯕꯤꯜꯗꯤꯡꯁꯦ ꯃꯆꯦꯠ ꯃꯆꯦꯠ ꯇꯥꯔꯛꯑꯅꯤ꯫ ꯆꯠꯂꯣ ꯍꯥꯏꯕꯅꯦ, ꯑꯕꯣꯛ ꯁꯥꯕꯤ ꯅꯪꯕꯣ!" ꯂꯥꯏꯖ ꯃꯊꯥ ꯁꯥꯅ, "ꯂꯥꯛꯑꯣ ꯍꯥꯏꯕꯅꯦ ꯑꯕꯣꯛ, ꯃꯤꯅ ꯂꯣꯏꯅ ꯌꯦꯡꯅꯔꯦ, ꯂꯥꯛꯑꯣ ꯍꯥꯏꯕ!" ꯃꯩꯔꯥꯕ ꯂꯥꯏꯖꯗ ꯅꯣꯡꯃꯤ ꯅꯣꯡꯃꯤ ꯑꯣꯟꯁꯤꯜꯂꯛꯏ꯫ "ꯀꯩꯒꯤꯅꯣꯅꯦ ꯅꯪꯕꯣ? ꯃꯤ ꯉꯥꯛꯇ ꯈꯠꯅꯒꯦ ꯇꯧꯕꯁꯤꯗ ꯅꯪꯅ ꯄꯪꯆꯤꯡꯗ ꯆꯤꯡꯉꯤ꯫ ꯐꯖꯅ ꯍꯥꯏꯔꯤꯉꯩꯁꯤꯗꯅꯦ ꯀꯣꯛ ꯇꯣꯛꯑꯣ ꯍꯥꯏꯕꯅꯤꯀꯣ ꯌꯥꯝꯕꯣ, ꯅꯠꯇ꯭ꯔꯗꯤ ꯅꯪ..." "ꯅꯠꯇ꯭ꯔꯗꯤ ꯀꯔꯤ? ꯅꯠꯇ꯭ꯔꯗꯤ I love you ꯍꯥꯏꯒꯦ ꯍꯥꯏꯔꯣ?" ꯇꯥꯟꯖꯥꯁꯤꯗ ꯋꯥꯊꯤ ꯇꯧꯔꯛꯄꯗꯨꯗ ꯂꯥꯏꯖ ꯁꯥꯎꯅꯤꯡꯕꯅ ꯂꯣꯏꯔꯦ꯫ ꯃꯩꯔꯥꯕꯒꯤ ꯃꯈꯨꯠꯇꯣ ꯐꯠ ꯊꯥꯗꯣꯛꯂꯝꯃꯒ ꯃꯥ ꯑꯣꯏꯅ ꯄ꯭ꯔꯕꯞ ꯆꯠꯈ꯭ꯔꯦ꯫ ꯃꯇꯧꯗꯨꯗ ꯃꯩꯔꯥꯕ ꯄꯥꯈꯠꯅ ꯀꯧꯏ, "ꯃꯟꯖꯨꯔꯤ, ꯉꯥꯏꯈꯣꯅꯦ ꯅꯪꯕꯣ꯫ ꯑꯁ, ꯄꯦꯜꯂꯕꯅꯦ ꯑꯩꯗꯤ꯫" ꯉꯥꯡꯅ ꯉꯥꯡꯅ ꯄꯤꯁꯨꯝ ꯁꯨꯛꯅ ꯃꯊꯥ ꯁꯥꯅ ꯂꯦꯞꯂꯤꯕ ꯂꯩꯃ ꯑꯗꯣꯝꯗ ꯑꯣꯟꯁꯤꯜꯂꯛꯑꯒ ꯃꯈꯣꯏꯅ ꯌꯦꯡꯗꯨꯅ ꯂꯩꯔꯝꯕꯗꯨ ꯎꯕꯗ ꯁꯥꯎꯅ ꯑꯃꯨꯛ ꯆꯩꯁꯤꯜꯂꯤ꯫ "ꯉꯁꯥꯏꯅ ꯆꯠꯂꯣ ꯍꯥꯏꯔꯒ ꯀꯩꯅꯣ ꯁꯨꯝ ꯂꯦꯞꯄ ꯂꯩꯔꯝꯃꯤꯁꯤꯕꯣ?" ꯍꯥꯏꯅ ꯍꯥꯏꯅ ꯅꯥꯀꯟꯗ ꯂꯦꯞꯂꯤꯕ ꯁꯦꯀ꯭ꯌꯨꯔꯤꯇꯤꯗꯨꯗ ꯑꯣꯟꯁꯤꯜꯂꯤ꯫ "ꯑꯁꯤ ꯑꯝꯇ ꯄꯨꯊꯣꯛꯈꯣ꯫ ꯀꯂꯥ ꯖꯥꯗꯨ ꯇꯧꯕ ꯅꯨꯄꯤꯅꯤꯅ ꯃꯥ ꯂꯩꯕꯒꯤ ꯏꯇꯩ ꯏꯅꯥꯎ ꯌꯥꯝ ꯈꯠꯅꯔꯦ꯫ ꯄꯨꯊꯣꯛꯈ꯭ꯔꯣ ꯌꯥꯝ ꯊꯨꯅ꯫" ꯋꯥꯍꯩꯁꯤꯡꯗꯣ ꯍꯥꯏꯔꯝꯂꯒ ꯊꯧꯋꯥ ꯁꯥꯗ ꯃꯈꯨꯠ ꯑꯅꯤꯗꯣ ꯄꯣꯀꯦꯠꯇ ꯍꯨꯝꯂꯒ ꯊꯣꯛꯈ꯭ꯔꯦ꯫ ꯃꯩꯔꯥꯕ ꯍꯦꯛ ꯆꯠꯈꯤꯕꯒ ꯂꯩꯃ ꯁꯣꯔ ꯃꯄꯤ ꯑꯃ ꯇꯞꯅ ꯍꯣꯟꯊꯩ꯫ ꯃꯩꯔꯥꯕꯅ ꯍꯥꯏꯔꯝꯕꯒꯤ ꯃꯇꯨꯡ ꯏꯟꯅ ꯁꯦꯀ꯭ꯌꯨꯔꯤꯇꯤ ꯑꯅꯤ ꯆꯪꯁꯤꯜꯂꯛꯇꯨꯅ ꯍꯥꯏꯔꯛꯏ, "ꯏꯃꯥ, ꯃꯄꯥꯟ ꯊꯣꯛꯁꯦ꯫" ꯂꯩꯃꯗꯣ ꯁꯥꯎꯅ ꯈꯨꯝꯒꯦ ꯇꯧꯕꯒ ꯅꯥꯀꯟꯗꯒꯤ ꯈꯣꯟꯖꯦꯜ ꯑꯃꯅ, "ꯌꯥꯅꯤ, ꯑꯩ ꯑꯗꯨꯝ ꯄꯨꯊꯣꯛꯆꯈꯤꯒꯦ꯫" ꯈꯣꯟꯖꯦꯜꯗꯨꯗ ꯂꯩꯃ ꯄꯥꯈꯠꯅ ꯌꯦꯡꯂꯛꯏ꯫ ꯃꯁꯨ ꯑꯣꯏꯔꯝꯕꯗ ꯂꯋꯥꯏ ꯁꯥꯠꯈ꯭ꯔꯦ꯫ ꯏꯉꯛ ꯉꯛꯅ ꯆꯤꯃꯥꯜꯗꯒꯤ ꯊꯣꯛꯈꯤ꯫ "ꯏꯁꯨꯊꯣꯏ꯫" ꯀꯧꯔꯤꯕꯗꯣ ꯔꯣꯀꯤ ꯈꯨꯝꯗꯦ, ꯅꯣꯛꯃꯤ ꯅꯣꯛꯃꯤ ꯇꯧꯏ꯫ "ꯕꯣꯛꯅ ꯅꯁꯨꯕꯨ ꯀꯌꯥꯝ ꯅꯨꯡꯁꯤꯒꯦ ꯍꯥꯏꯕ ꯑꯩ ꯉꯁꯤꯗꯤ ꯆꯞ ꯆꯥꯅ ꯈꯪꯉꯤ꯫ ꯑꯩꯅ ꯊꯃꯣꯏ ꯀꯥꯏꯔꯒ ꯕꯣꯛꯀꯤ ꯅꯨꯡꯉꯥꯏꯕ ꯑꯣꯏꯔꯝꯃꯤ꯫ ꯏꯁꯨꯊꯣꯏꯕ꯫" ꯅꯨꯄꯤꯗꯨꯅ ꯐꯅ ꯀꯟꯅ ꯆꯠꯂꯕꯁꯨ ꯀꯂꯥꯞ ꯁꯥꯡꯕ ꯅꯨꯄꯥꯗꯨꯅ ꯑꯗꯨꯃꯛ ꯍꯦꯟꯕ ꯇꯥꯕꯅꯤ꯫ ꯂꯥꯏꯖꯕꯨ ꯈꯨꯗꯥꯡ ꯐꯥꯗꯨꯅ ꯆꯤꯡꯂꯒ ꯑꯣꯐꯤꯁꯇ ꯄꯨꯔꯛꯏ꯫ ꯔꯨꯝ ꯍꯦꯛ ꯌꯧꯕꯒ ꯂꯥꯏꯖ ꯀꯞꯉꯥꯡ ꯇꯧꯗꯨꯅ ꯍꯧꯔꯛꯏ꯫ "ꯀꯔꯤꯅꯣ ꯑꯩꯉꯣꯟꯗ ꯇꯧꯕꯤꯔꯤꯁꯤꯕꯣ? ꯑꯩꯒꯤ ꯄꯨꯟꯁꯤꯁꯦ ꯅꯣꯡꯃꯇꯁꯨ ꯁꯥꯟꯇꯤ ꯑꯣꯏꯅ ꯂꯩꯖꯒꯦ ꯍꯥꯏꯕꯁꯦ ꯐꯪꯂꯔꯣꯏꯗ꯭ꯔꯥ? ꯑꯩꯅ ꯀꯔꯤ ꯂꯥꯟꯈꯤꯕꯒꯤꯅꯣ ꯃꯣꯏ ꯃꯌꯥꯝꯅ ꯑꯩꯕꯨ ꯑꯁꯨꯛ ꯌꯥꯝ ꯑꯣꯠꯂꯤꯁꯤꯕꯣ? ꯁꯨꯃꯥꯏꯅ ꯅꯨꯡꯇꯤꯒꯤ ꯈꯖꯤꯛ ꯈꯖꯤꯛ ꯍꯥꯠꯀꯗꯧꯕꯒꯤ ꯁꯔꯨꯛ ꯅꯈꯨꯠꯁꯤꯡꯗꯨꯗ ꯊꯥꯡ ꯑꯃꯃꯝ ꯄꯥꯏꯔꯒ ꯑꯩꯁꯦ ꯃꯇꯨꯝ ꯃꯇꯨꯝ ꯀꯛꯑꯣ꯫ ꯑꯩꯅ ꯅꯣꯏꯗ ꯀꯔꯤ ꯂꯥꯟꯈ꯭ꯔꯒꯦ?" ꯁꯣꯐꯥꯗꯨꯗ ꯐꯝꯂꯒ ꯂꯥꯏꯖꯒꯤ ꯏꯁꯧ ꯇꯥꯅꯕ ꯔꯦꯗꯤꯗ ꯂꯩꯔꯨꯔꯕ ꯅꯨꯄꯥꯗꯣ ꯅꯣꯏ ꯍꯥꯏꯗꯨꯗ ꯍꯟꯖꯤꯟ ꯍꯟꯖꯤꯟ ꯍꯥꯏꯔꯤꯕꯗꯨ ꯇꯥꯕꯗ ꯃꯣꯜꯂꯤ ꯃꯣꯜꯂꯤ ꯇꯞꯂꯞꯅ ꯈꯨꯝꯃꯛꯏ꯫ "ꯅꯣꯏ ꯍꯥꯏꯅꯨ, ꯑꯩ ꯌꯥꯎꯗꯦ꯫" ꯋꯥꯗꯨ ꯇꯥꯕꯗ ꯂꯥꯏꯖ ꯄ꯭ꯔꯣꯛ ꯄ꯭ꯔꯣꯛ ꯆꯥꯛꯂꯤ꯫ ꯃꯉꯣꯟꯗꯒꯤ ꯈꯣꯡꯀꯥꯞ ꯑꯃ ꯑꯅꯤ ꯆꯠꯂꯒ ꯂꯩꯔꯤꯕ ꯃꯩꯔꯥꯕꯒꯤ ꯅꯥꯛꯇ ꯄ꯭ꯔꯞ ꯄ꯭ꯔꯞ ꯆꯦꯟꯁꯤꯜꯂꯛꯏ꯫ ꯑꯗꯨꯒ ꯃꯈꯨꯠꯇꯨꯅ ꯃꯩꯔꯥꯕꯒꯤ ꯃꯃꯥꯏ ꯃꯄꯥꯗ ꯈꯨꯗꯣꯝꯕꯤ ꯊꯤꯜꯂꯒ ꯆꯥꯛꯅ ꯍꯥꯏꯔꯛꯏ꯫ ꯅꯪꯅꯦ ꯅꯪ, ꯅꯪꯅ ꯃꯀꯣꯛꯅꯦ꯫ ꯅꯪꯅ ꯂꯣꯏꯅ ꯁꯣꯏꯍꯟꯕꯅꯦ꯫ ꯅꯪ ꯌꯥꯝ ꯐꯠꯇꯕ ꯅꯨꯄꯥꯅꯦ꯫ ꯄ꯭ꯔꯣꯕ꯭ꯂꯦꯝ ꯈꯨꯗꯤꯡ ꯅꯪꯅ ꯂꯣꯏꯅ ꯆꯥꯎꯊꯣꯛꯍꯟꯕꯅꯦ꯫" ꯃꯩꯔꯥꯕꯁꯨ ꯐꯝꯂꯝꯕꯗꯒꯤ ꯐꯨꯛ ꯍꯧꯒꯠꯂꯛꯂꯒ ꯌꯥꯝꯅ ꯁꯥꯎꯅ ꯍꯥꯏꯔꯛꯏ, "ꯍꯦꯔꯥ, ꯌꯥꯝꯕꯨꯡꯗꯒꯤ ꯗꯪ ꯗꯪ ꯀꯥꯏꯗꯨꯗꯤ ꯌꯥꯝ ꯎꯁꯤꯠꯇꯕ ꯃꯥꯜꯂꯤꯗ꯫ ꯆꯩꯔꯁꯨ ꯕꯦꯕꯥꯔꯗ ꯆꯩꯌꯨ, ꯏꯁꯧ ꯂꯥꯡꯉꯁꯨ ꯕꯦꯕꯥꯔꯗ ꯂꯥꯡꯉꯨ꯫ ꯀꯩꯅꯣ ꯈꯪꯗꯦ ꯅꯪ ꯀꯥꯏꯅ꯫" ꯈꯨꯝꯗꯣꯔꯛꯂꯤꯕ ꯄꯥꯎꯈꯨꯝꯗꯨꯅꯤ, ꯇꯧꯔꯤꯕ ꯃꯇꯧꯗꯨꯅꯤ ꯂꯥꯏꯖꯥ ꯄ꯭ꯔꯣꯛ ꯄ꯭ꯔꯣꯛ ꯆꯥꯛꯂꯤ꯫ ꯆꯣꯡꯁꯤꯟꯗꯨꯅ ꯃꯁꯝ ꯐꯣꯏꯅꯤꯡꯕ ꯍꯥꯏꯕꯗꯨ ꯍꯦꯛ ꯌꯧꯔꯦ꯫ ꯑꯗꯨꯕꯨ ꯃꯈꯣꯡ ꯊꯤꯜꯂꯒ ꯈꯥꯡꯂꯦ, ꯎꯄꯥꯏ ꯂꯩꯇ꯭ꯔꯦ꯫ ꯑꯁꯨꯝꯅ ꯉꯥꯏꯍꯥꯛ ꯁꯥꯎꯖꯕꯒꯤ ꯋꯥꯅꯤ, ꯇꯁꯦꯡꯅ ꯂꯥꯏꯖꯥ ꯆꯣꯛꯊꯔꯦ꯫ ꯇꯧꯐꯝ ꯈꯪꯗ ꯅꯥꯛ ꯌꯦꯠ ꯌꯦꯡꯂꯝꯂꯒ ꯃꯩꯔꯥꯕꯒꯤ ꯃꯥꯡꯗ ꯂꯦꯞꯂꯒ ꯃꯁꯥꯗꯨ ꯁꯣꯟꯊꯔꯛꯄꯒꯨꯝ ꯇꯧꯏ꯫ ꯅꯨꯄꯥꯗꯨꯁꯨ ꯈꯪꯗꯕ ꯅꯠꯇꯦ, ꯈꯪꯂꯤꯕꯅꯤ꯫ ꯑꯗꯨꯕꯨ ꯃꯥꯅ ꯑꯁꯨꯝꯅ ꯍꯦꯛ ꯍꯦꯛ ꯂꯥꯏꯖꯥꯕꯨ ꯑꯇꯣꯞꯄ ꯋꯥꯈꯜ ꯑꯃꯗ ꯂꯝꯖꯤꯡꯗ꯭ꯔꯕꯗꯤ ꯌꯥꯔꯔꯣꯏ ꯈꯟꯗꯨꯅ ꯎꯅ ꯎꯅ ꯇꯨꯃꯤꯟ ꯈꯥꯡꯂꯤꯕꯅꯤ꯫ ꯉꯥꯏꯍꯥꯛꯀꯤ ꯃꯃꯥꯡꯗ ꯑꯣꯏꯈꯤꯕ ꯊꯧꯗꯣꯛꯇꯨ ꯅꯤꯡꯁꯤꯡꯂꯨꯔꯒ ꯂꯥꯏꯖꯥ ꯂꯦꯞꯅ ꯂꯦꯞꯅ ꯃꯀꯣꯛ ꯉꯥꯎꯔꯛꯂꯤ꯫ ꯍꯣꯜꯂꯤꯕ ꯁꯣꯔꯗꯨ ꯌꯥꯝꯅ ꯋꯥꯅ ꯍꯣꯜꯂꯤ꯫ ꯃꯥꯏꯊꯣꯡꯗꯁꯨ ꯇꯧꯐꯝ ꯈꯪꯗꯕꯒꯤ ꯃꯃꯤ ꯇꯥꯔꯤ꯫ ꯃꯇꯧꯗꯨ ꯇꯨꯃꯤꯟ ꯂꯦꯞꯇꯨꯅ ꯌꯦꯡꯕ ꯉꯝꯂꯝꯕ ꯅꯨꯄꯥꯗꯣ ꯉꯝꯃꯛꯇ꯭ꯔꯦ꯫ ꯈꯣꯡꯀꯥꯞ ꯑꯃꯗꯒꯤ ꯑꯅꯤ, ꯑꯅꯤꯗꯒꯤ ꯑꯍꯨꯝ, ꯇꯞꯅ ꯇꯞꯅ ꯆꯪꯁꯤꯜꯂꯛꯇꯨꯅ ꯂꯥꯏꯖꯥꯒꯤ ꯃꯅꯥꯛꯇ ꯂꯦꯞꯂꯔꯦ꯫ ꯋꯥ ꯉꯥꯡꯗ ꯉꯥꯏꯍꯥꯛ ꯌꯦꯡꯂꯝꯃꯤ, ꯑꯗꯨꯕꯨ ꯊꯪꯅꯕ ꯃꯤꯀꯨꯞꯇ ꯃꯊꯥꯗ ꯇꯞꯅ ꯀꯣꯟꯁꯤꯟꯈ꯭ꯔꯦ꯫ ꯊꯥꯗꯣꯛꯂꯔꯣꯏ ꯃꯇꯥꯒꯨꯝ ꯆꯦꯠꯅ ꯀꯣꯟꯗꯨꯅ ꯃꯈꯨꯠꯇꯣ ꯇꯞꯅ ꯊꯥꯡꯒꯠꯂꯒ ꯃꯀꯣꯛꯇ ꯅꯥꯟꯊꯕꯤ ꯇꯞꯅ ꯇꯞꯅ꯫ ꯁꯍꯨꯝ ꯑꯗꯨꯒ ꯂꯣꯏꯅꯅ ꯃꯆꯤꯟꯗꯁꯨ ꯁꯣꯟꯊꯥꯡꯅꯅ ꯍꯥꯏꯔꯤ, "ꯌꯥꯝꯕꯨꯡ ꯂꯩꯔꯤꯁꯤꯗꯤ, ꯂꯥꯏꯖꯥꯒꯤꯗꯃꯛ ꯃꯩꯔꯥꯕ ꯂꯩꯔꯤꯁꯤꯗꯤ꯫" ꯋꯥꯍꯩꯗꯣ ꯊꯃꯣꯏ ꯌꯧꯈ꯭ꯔꯦ꯫ ꯃꯤꯀꯨꯞꯁꯤꯗ ꯑꯋꯥꯕ ꯄꯨꯝꯅꯃꯛ ꯀꯣꯛꯂꯕꯣꯏ ꯈꯜꯂꯤ꯫ ꯀꯣꯛꯊꯛꯇ ꯂꯩꯔꯝꯕ ꯄꯣꯠꯂꯨꯝ ꯑꯃ ꯊꯥꯡꯊꯈꯤꯕꯒꯨꯝ ꯈꯪꯌꯥꯡ ꯌꯥꯡꯏ꯫ ꯑꯗꯨꯕꯨ ꯆꯥꯛꯂꯕ ꯊꯃꯣꯏꯗꯨꯅ ꯃꯄꯨꯡ ꯐꯥꯔꯛꯂꯕꯗ ꯃꯈꯨꯠꯇꯣ ꯇꯞꯅ ꯊꯥꯡꯒꯠꯇꯨꯅ ꯃꯩꯔꯥꯕꯒꯤ ꯊꯕꯥꯛꯇ ꯆꯦꯠꯅ ꯄꯥꯏꯁꯤꯜꯂꯤ꯫ ꯃꯊꯥꯅꯨꯡꯗ ꯃꯃꯥꯏꯗꯣ ꯎꯞꯁꯤꯟꯗꯨꯅ ꯆꯥꯛꯅ ꯁꯣꯜꯂꯤ꯫ "ꯑꯩ ꯌꯥꯝ ꯋꯥꯔꯦ ꯌꯥꯝꯕꯨꯡ, ꯑꯩ ꯌꯥꯝ ꯋꯥꯔꯦ꯫" ꯈꯣꯟꯖꯦꯜ ꯅꯤꯛꯂꯕꯗ ꯃꯩꯔꯥꯕꯁꯨ ꯂꯥꯏꯖꯥꯕꯨ ꯆꯦꯠꯅ ꯀꯣꯟꯁꯤꯜꯂꯤ꯫ ꯆꯥꯛꯂꯤꯕ ꯂꯥꯏꯖꯥꯒꯤ ꯊꯃꯣꯏꯗꯣ ꯃꯉꯣꯟꯗꯁꯨ ꯆꯞ ꯃꯥꯟꯅꯕ ꯆꯩꯅꯥ ꯐꯥꯎꯕꯒꯨꯝ ꯇꯧꯏ꯫ ꯊꯦꯝꯖꯤꯟꯕꯅ ꯃꯁꯔꯨꯛꯅꯤ꯫ ꯃꯤꯀꯨꯞꯇꯨꯒꯤ ꯑꯣꯏꯅ ꯐꯥꯎꯔꯛꯂꯤꯕ ꯑꯋꯥꯕꯗꯣ ꯂꯣꯠꯁꯤꯜꯂꯒ ꯅꯣꯛꯃꯤ ꯅꯣꯛꯃꯤ ꯇꯞꯂꯞꯅ ꯍꯥꯏꯔꯛꯏ ꯊꯦꯝꯖꯤꯟ ꯋꯥꯍꯩ ꯑꯣꯏꯅ꯫ "ꯃꯤ ꯑꯃ ꯍꯥꯠꯂꯨꯔꯥ? ꯅꯠꯇ꯭ꯔꯒ ꯁꯪꯁꯥꯔꯁꯤꯗ ꯂꯩꯔꯤꯕ ꯖꯤꯕ ꯄꯥꯟꯕ ꯈꯨꯗꯤꯡ ꯇꯨꯝꯅ ꯍꯥꯠꯂꯒ ꯅꯪꯈꯛ ꯍꯤꯡꯁꯤꯔꯥ? ꯑꯩꯒꯤ ꯂꯥꯏꯖ ꯋꯥꯈꯜ ꯏꯪꯅꯕ, ꯑꯩꯒꯤ ꯂꯥꯏꯖꯒꯤ ꯃꯊꯥ ꯁꯥꯕ ꯐꯅꯕ, ꯅꯪ ꯑꯩ ꯈꯛꯇ ꯅꯨꯡꯉꯥꯏꯅ ꯍꯤꯡꯅꯕ, ꯅꯪꯒꯤ ꯅꯤꯡꯕ ꯊꯨꯡꯅꯕ ꯌꯥꯝꯕꯨꯡꯅ ꯁꯪꯁꯥꯔ ꯇꯨꯝꯅ ꯍꯥꯠꯂꯨꯔꯥ?"